ꯑꯍꯥꯟꯕꯃꯛꯇꯗ ꯚꯤꯗꯤꯑꯣ ꯑꯁꯤꯕꯨ ꯌꯦꯡꯕꯤꯔꯤꯕ ꯅꯨꯡꯁꯤꯖꯔꯕ ꯚꯤꯌꯨꯑꯔꯁꯤꯡꯕꯨ ꯖꯦꯝꯁ ꯅꯦꯄ꯭ꯔꯝ ꯈꯨꯃꯥꯟ ꯆꯥꯅ ꯏꯀꯥꯏ ꯈꯨꯝꯅꯕ ꯆꯠꯄ ꯂꯣꯏꯅꯅ ꯇꯔꯥꯝ ꯅꯣꯛꯆꯔꯤ꯫ ꯑꯩꯅ ꯍꯧꯖꯤꯛ ꯂꯩꯖꯔꯤꯕ ꯃꯐꯝ ꯑꯁꯤ ꯑꯩꯈꯣꯏꯒꯤ ꯃꯥꯂꯦꯁ꯭ꯋꯔꯝꯒꯤ ꯃꯟꯇ꯭ꯔꯤ ꯃꯣꯜꯒꯤ ꯍꯦꯛ ꯃꯃꯥꯡꯗꯅꯤ ꯑꯩꯅ ꯂꯩꯖꯔꯤꯕ ꯃꯐꯝ ꯑꯁꯤ꯫ ꯑꯗꯣ ꯉꯁꯤꯁꯦ ꯑꯩꯈꯣꯏꯒꯤ ꯅꯣꯡꯃꯥꯏꯖꯤꯡ ꯅꯨꯃꯤꯠ ꯑꯣꯏꯕꯅꯤꯅ ꯑꯩꯁꯦ ꯃꯟꯇ꯭ꯔꯤ ꯃꯣꯜꯗ ꯀꯣꯏꯕ ꯂꯥꯛꯄꯅꯦꯕꯀꯣ꯫ ꯍꯟꯗꯛ ꯆꯍꯤꯒꯤ ꯁꯤꯅ ꯑꯍꯥꯟꯕ ꯑꯩ ꯃꯟꯇ꯭ꯔꯤ ꯃꯣꯜꯗ ꯀꯣꯏꯕ ꯂꯥꯛꯄꯅꯤ꯫ ꯑꯗꯨꯒ ꯑꯩꯈꯣꯏꯒꯤ ꯃꯥꯡꯗ ꯎꯔꯤꯁꯤ ꯃꯟꯇ꯭ꯔꯤ ꯃꯣꯜ ꯃꯅꯨꯡꯗ ꯆꯪꯕꯒꯤ ꯑꯩꯈꯣꯏꯒꯤ ꯆꯪꯐꯝꯗꯨꯅꯤꯀꯣ, ꯒꯦꯠꯇꯣ꯫ ꯑꯩꯈꯣꯏꯒꯤ ꯆꯪꯐꯝꯗ ꯍꯧꯖꯤꯛꯀꯤ ꯃꯃꯥꯡꯗ ꯂꯩꯕ ꯒꯦꯠꯇꯨꯅꯤ꯫ ꯁꯤꯗ ꯑꯩꯈꯣꯏꯒꯤ ꯃꯤ ꯆꯪꯅꯔꯦꯀꯣ, ꯑꯥꯗ ꯃꯤ ꯆꯪꯅꯕ ꯎꯔꯦ꯫ ꯑꯗꯨꯒ ꯍꯧꯖꯤꯛ ꯁꯤꯒꯤ ꯃꯅꯨꯡꯁꯤꯗ ꯑꯩꯈꯣꯏꯒꯤ ꯐ꯭ꯂꯣꯔꯁꯤ 3, 4 ꯑꯗꯨꯃꯥꯏꯅ ꯂꯩꯕꯅꯦꯕꯀꯣ ꯐ꯭ꯂꯣꯔꯁꯦ꯫ ꯑꯗꯨꯒ ꯆꯪꯉꯒ ꯌꯦꯡꯃꯤꯟꯅꯁꯤ꯫ ꯑꯗꯨꯒ ꯁꯤꯒꯤ ꯆꯪꯐꯝ ꯃꯃꯥꯡꯁꯤꯗꯁꯨ ꯃꯣꯏ ꯄꯣꯠ ꯆꯩ ꯌꯣꯟꯕ ꯑꯗꯨꯝ ꯍꯥꯡꯉꯦꯀꯣ꯫ ꯃꯄꯥꯟꯁꯤꯗꯒꯤ ꯑꯗꯨꯝ ꯍꯥꯡꯕ ꯍꯧꯔꯤ ꯄꯣꯠ ꯆꯩ ꯌꯣꯟꯕ꯫ ꯑꯗꯨ ꯃꯁꯤ ꯕꯦꯡꯒꯂꯣꯔꯗ ꯂꯩꯔꯤꯕ ꯏꯆꯤꯜ ꯏꯅꯥꯎ ꯄꯨꯝꯅꯃꯛ ꯑꯗꯨꯝ ꯃꯁꯤ ꯈꯪꯕꯤꯔꯝꯒꯅꯤ ꯀꯣ꯫ ꯃꯁꯤꯒꯤ ꯃꯣꯜꯁꯤ ꯑꯗꯨꯝ ꯌꯦꯡꯕꯁꯨ ꯌꯥꯎꯕꯤꯔꯝꯂꯒꯅꯤ꯫ ꯑꯗꯨꯝ ꯆꯥꯎꯕ ꯑꯩꯈꯣꯏꯒꯤ ꯃꯣꯜꯅꯤ꯫ ꯑꯗꯨꯒ ꯁꯤꯒꯤ ꯂꯝꯕꯤꯁꯤꯅ ꯑꯩꯅ ꯍꯟꯈꯤꯒꯗꯧꯕ ꯍꯥꯏꯇꯥꯔꯦꯀꯣ, ꯑꯩꯅ ꯍꯟꯈꯤꯒꯗꯧꯕ ꯂꯝꯕꯤꯅꯦꯕꯀꯣ ꯁꯤꯒꯤ ꯂꯝꯕꯤꯁꯦ꯫ ꯑꯗꯣ ꯑꯩ ꯍꯧꯖꯤꯛ ꯀꯩꯅꯣꯗ ꯆꯪꯉꯛꯑꯦ, ꯑꯩꯈꯣꯏꯒꯤ ꯃꯟꯇ꯭ꯔꯤ ꯃꯣꯜ ꯃꯅꯨꯡꯗ ꯆꯪꯉꯛꯑꯦ꯫ ꯁꯦꯀ꯭ꯌꯨꯔꯤꯇꯤ ꯆꯦꯛ ꯂꯣꯏ ꯇꯧꯕ ꯂꯣꯏꯔꯒ ꯑꯩ ꯃꯅꯨꯡꯗ ꯆꯪꯉꯦꯕꯀꯣ꯫ ꯍꯧꯖꯤꯛ ꯌꯦꯡꯃꯤꯟꯅꯔꯁꯤ ꯃꯟꯇ꯭ꯔꯤ ꯃꯣꯜ ꯃꯅꯨꯡꯗ ꯀꯔꯤ ꯀꯔꯤ ꯂꯩꯕꯒꯦ ꯍꯥꯏꯕꯗꯣ ꯑꯩ ꯃꯊꯪ ꯎꯠꯆꯔꯛꯀꯦ, ꯌꯦꯡꯃꯤꯟꯅꯁꯤ꯫ ꯃꯁꯤꯒꯤ ꯃꯟꯇ꯭ꯔꯤ ꯃꯣꯜ ꯃꯅꯨꯡꯁꯤꯗ ꯐꯪꯉꯤꯕ ꯄꯣꯠ ꯆꯩꯁꯤꯡꯁꯤ ꯀꯅꯥꯒꯤ ꯒꯥꯔꯤꯒꯤ ꯁꯣꯔꯨꯝ, ꯐꯤꯔꯣꯟ, ꯁꯦꯠꯅ ꯆꯥꯅꯕ ꯑꯉꯥꯡꯁꯤꯡꯒꯤ ꯑꯩꯈꯣꯏꯒꯤ ꯆꯪꯗꯕ ꯌꯥꯗ꯭ꯔꯕ ꯑꯩꯈꯣꯏꯒꯤ ꯏꯃꯨꯡꯒꯤ ꯀꯣꯜ ꯂꯤꯛ, ꯑꯗꯒꯤ ꯑꯩꯈꯣꯏꯒꯤ ꯆꯦꯡ ꯆꯥꯛ ꯊꯥꯎ ꯊꯨꯝ ꯃꯣꯔꯣꯛ ꯐꯪꯗꯕ ꯑꯝꯇ ꯂꯩꯇꯦ ꯁꯤꯗꯀꯣ, ꯂꯣꯏꯅ ꯐꯪꯉꯤ꯫ ꯇꯧꯕꯇꯕꯨ ꯄꯩꯁꯥꯒꯤ ꯋꯥꯅꯤ꯫ ꯄꯩꯁꯥꯁꯤ 1,000, 2 ꯄꯨꯕꯅꯗꯤ ꯀꯔꯤꯝꯇ ꯀꯣꯟꯅꯕ ꯅꯠꯇꯦ ꯄꯣꯠ ꯂꯩꯒꯦ ꯍꯥꯏꯔꯒꯗꯤ ꯃꯐꯝ ꯑꯁꯤꯗꯒꯤ꯫ ꯑꯗꯨꯅ 10,000, 10, 20 ꯄꯨꯔꯒ ꯆꯠꯇ꯭ꯔꯒꯗꯤ ꯃꯣꯜꯗꯒꯤ ꯄꯣꯠ ꯂꯩꯕ ꯉꯝꯕꯒꯤ ꯑꯩꯈꯣꯏꯒꯤ ꯑꯗꯨꯒꯤ ꯋꯥꯡꯃꯗꯤ ꯑꯗꯨꯝ ꯂꯩꯔꯅꯤꯀꯣ, ꯃꯁꯤꯃ ꯈꯪꯖꯤꯟꯕꯤꯌꯨ꯫ ꯑꯩꯈꯣꯏꯒꯤ ꯄꯣꯠ ꯌꯣꯜꯂꯤꯁꯤꯒꯤ ꯃꯅꯨꯡꯁꯤꯗ ꯆꯪꯉꯒ ꯑꯃꯃꯝꯇ ꯑꯣꯏꯅ ꯅꯝꯕ ꯌꯥꯕꯒꯤ ꯈꯨꯗꯣꯡꯆꯥꯕꯗꯨꯗꯤ ꯄꯤꯕꯤꯔꯛꯇ꯭ꯔꯦ꯫ ꯃꯁꯤꯒꯤꯗꯃꯛꯇ ꯌꯦꯡꯕꯤꯔꯤꯕ ꯄꯨꯝꯅꯃꯛꯅ ꯉꯥꯛꯄꯤꯒꯅꯤ꯫ ꯃꯄꯥꯟꯗꯒꯤ ꯑꯣꯏꯅ ꯑꯗꯨꯝ ꯈꯔ ꯃꯇꯦꯛ ꯅꯝꯖꯔꯛꯑꯒꯦ꯫ ꯑꯩꯈꯣꯏꯒꯤ ꯃꯅꯨꯡꯗ ꯆꯪꯉꯒ ꯅꯝꯕꯗꯨꯃꯗꯤ ꯃꯣꯏꯅ ꯑꯌꯥꯕꯁꯦ ꯄꯤꯕꯤꯔꯛꯇꯦ꯫ ꯑꯗꯨꯒ ꯃꯣꯏꯅ ꯍꯦꯛ ꯊꯦꯡꯅꯔꯨꯕ ꯃꯇꯝꯗ ꯚꯤꯗꯤꯑꯣꯗꯨ ꯀꯛꯊꯠꯄꯤꯌꯨ ꯍꯥꯏꯗꯅ ꯌꯥꯝ ꯐꯖꯅ ꯍꯥꯏꯕꯤꯔꯛꯏ꯫ ꯑꯗꯨꯅ ꯚꯤꯗꯤꯑꯣꯗꯨ ꯃꯅꯨꯡꯗ ꯆꯪꯉ ꯅꯝꯕꯒꯤ ꯑꯌꯥꯕꯗꯨ ꯄꯤꯕꯤꯔꯛꯇ꯭ꯔꯕꯅꯤꯅ ꯑꯩꯈꯣꯏꯒꯤ ꯃꯄꯥꯟ ꯊꯪꯕ ꯁꯔꯨꯛꯇꯒꯤ ꯑꯗꯨꯝ ꯈꯔ ꯅꯝꯖꯔꯛꯀꯦ꯫ ꯃꯁꯤꯒꯤꯗꯃꯛ ꯌꯦꯡꯕꯤꯔꯤꯕ ꯃꯌꯥꯝꯅ ꯉꯥꯛꯄꯤꯒꯅꯤ꯫
ꯑꯩꯅ ꯑꯃꯨꯛ ꯃꯌꯥꯝꯒꯤ ꯑꯩꯈꯣꯏꯒꯤ ꯆꯥ ꯊꯛꯐꯝ ꯑꯆꯥꯄꯣꯠ ꯆꯥꯐꯝ ꯔꯦꯁꯇꯨꯔꯦꯟ ꯇꯧꯁꯤꯜꯂꯛꯑꯦ ꯌꯦꯡꯃꯤꯟꯅꯁꯤ ꯍꯧꯖꯤꯛꯅ ꯑꯃꯨꯛ ꯑꯩꯈꯣꯏꯒꯤ ꯏꯃꯨꯡ ꯃꯅꯨꯡꯒꯤ ꯆꯪꯗꯕ ꯌꯥꯗ꯭ꯔꯕ ꯀꯣꯜ ꯂꯤꯛ ꯑꯩꯈꯣꯏꯒꯤ ꯆꯦꯡ ꯆꯥꯛ ꯊꯥꯎ ꯊꯨꯝ ꯃꯣꯔꯣꯛ ꯌꯣꯟꯐꯝꯅꯤ ꯃꯌꯦꯡ ꯇꯥꯃꯤꯟꯅꯁꯤ ꯉꯁꯤꯒꯤꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ ꯃꯌꯥꯝꯅ ꯚꯤꯗꯤꯑꯣ ꯑꯁꯤ ꯍꯧꯕꯗꯒꯤꯅ ꯂꯣꯏꯕ ꯐꯥꯎꯕ ꯌꯦꯡꯕꯒꯤꯗꯃꯛ ꯍꯟꯅ ꯊꯥꯒꯠꯆꯕ ꯐꯣꯡꯗꯣꯛꯆꯔꯤ ꯑꯃꯗꯤ ꯚꯤꯗꯤꯑꯣ ꯑꯁꯤꯕꯨ ꯅꯨꯡꯁꯤꯕꯤꯗꯨꯅ ꯂꯥꯏꯛ ꯁꯤꯌꯥꯔ ꯑꯃꯗꯤ ꯁꯕꯁꯀ꯭ꯔꯥꯏꯕ ꯇꯧꯕꯤꯔꯝꯃꯨ ꯑꯗꯣꯝꯕꯨ ꯊꯥꯒꯠꯆꯔꯤ